ꯊꯕꯛ ꯌꯥꯝ ꯀꯜꯂꯤꯅ꯫ ꯊꯦꯡꯉꯦ, ꯇꯨꯝꯅꯤꯡꯗ꯭ꯔꯤꯕꯣ? ꯇꯨꯝꯅꯤꯡꯉꯦ, ꯑꯗꯨꯁꯨ ꯑꯩ ꯅꯨꯄꯤꯅ ꯐꯨꯔꯛꯀꯅꯤ꯫ ꯒꯥꯔꯤ ꯍꯨꯔꯥꯟꯕꯩ ꯐꯥꯕ ꯅꯨꯄꯥ ꯑꯃ꯫ ꯑꯗ ꯃꯥꯗꯣ ꯏꯁꯩ ꯁꯛꯑꯣ ꯍꯥꯏꯔꯛꯏꯌꯦ꯫ ꯐꯥꯔ ꯃꯇꯨꯡꯗꯀꯣ꯫ ꯏꯁꯩ ꯁꯛꯑꯒ, ꯏꯁꯩ ꯁꯛꯂꯛꯀꯦꯗ ꯃꯥ ꯏꯁꯩ ꯌꯥꯝ ꯆꯥꯟꯅꯈꯤꯕ ꯍꯥꯏꯅꯦ꯫ ꯂꯥꯛꯆꯒꯦ ꯅꯅꯥꯛꯇ, ꯇꯣꯏꯅ ꯅꯪꯕꯨ ꯌꯦꯡꯖꯒꯦ꯫ ꯍꯥꯏ, welcome bag. ꯉꯁꯤ ꯑꯩꯈꯣꯏ ꯗꯦꯂꯤ ꯚ꯭ꯂꯣꯒ ꯆꯦꯂꯦꯟꯖꯀꯤ ꯗꯦ 6 ꯌꯧꯔꯦꯀꯣ꯫ ꯑꯩꯈꯣꯏ ꯍꯧꯒꯠꯂꯦ, ꯑꯩ ꯅꯨꯄꯥ ꯁꯤꯗ ꯇꯨ ꯃꯥꯒꯤ ꯄꯥꯝꯖꯕ ꯁꯝꯆꯦꯠ ꯑꯃ ꯂꯩꯈ꯭ꯔꯦ, ꯑꯁꯤ ꯑꯗꯨꯝ ꯍꯥꯠ ꯂꯩꯈ꯭ꯔꯦ ꯇꯨ꯫ ꯌꯥꯎꯋꯦ꯫ ꯌꯥꯝ ꯅꯨꯡꯉꯥꯏ꯫ ꯅꯨꯡꯉꯥꯏ ꯁꯤꯁꯨ꯫ ꯀꯥꯏ ꯆꯠꯇꯣꯏꯅꯣ? ꯃꯁꯝ ꯐꯖꯅ ꯍꯥꯠꯇꯣꯏꯗꯣ꯫ ꯀꯩꯅꯣ ꯇꯧꯒꯦ, ꯕ꯭ꯔꯦꯗ ꯂꯩꯔꯨꯒꯦ꯫ ꯉꯁꯤꯒꯤ ꯕ꯭ꯔꯦꯛꯐꯥꯁꯇꯣ, ꯑꯗꯨꯗ ꯕ꯭ꯔꯦꯗ ꯈꯔ ꯌꯥꯎꯁꯦꯅ ꯑꯩꯅ ꯁꯦꯟꯋꯤꯆ ꯑꯩꯅ ꯈꯜꯂꯤꯁꯦ, ꯑꯩꯈꯣꯏꯒꯤ ꯕ꯭ꯔꯦꯗꯇꯨꯗ ꯌꯦꯔꯨꯝꯗꯣ ꯀꯛ ꯀꯛ ꯍꯥꯞꯄꯦꯗꯅ, ꯁꯦꯟꯋꯤꯆꯀꯤ ꯇꯥꯏꯞꯇ꯫ ꯅꯠꯇꯦ, ꯁꯦꯟꯋꯤꯆ ꯌꯥꯎꯔꯗꯤ ꯁꯦꯟꯋꯤꯆꯁꯦ ꯁꯦꯝꯒꯦ ꯈꯜꯂꯤꯁꯦ꯫ ꯍꯣꯏ, ꯕ꯭ꯔꯦꯗꯇꯨꯗ ꯌꯦꯔꯨꯝ ꯍꯥꯞꯄꯦ꯫ ꯕ꯭ꯔꯦꯗ ꯆꯥꯗ ꯀꯨꯏꯔꯦꯅ꯫ ꯕ꯭ꯔꯦꯗ ꯆꯥꯅꯤꯡꯉꯦ ꯍꯥꯏ꯫ ꯕ꯭ꯔꯦꯗ ꯑꯗꯣ ꯂꯩꯔꯨꯒꯦ ꯑꯩꯅ ꯍꯥꯏ꯫ ꯁꯦꯝꯒꯦ ꯕ꯭ꯔꯦꯛꯐꯥꯁꯁꯦꯀꯣ꯫ ꯂꯟꯆꯁꯨ ꯉꯁꯤꯗꯤ ꯑꯩꯅ ꯁꯦꯝꯒꯦꯅ ꯄ꯭ꯂꯥꯟ ꯇꯧꯔꯤ꯫ ꯑꯗꯣ ꯌꯦꯡꯁꯤ꯫ ꯑꯩꯅ ꯇꯜꯂꯛꯇ꯭ꯔꯒꯗꯤ ꯑꯩ ꯁꯦꯝꯃꯅꯤ꯫ ꯇꯜꯂꯒꯗꯤ ꯑꯩ ꯅꯨꯄꯤꯗ ꯃꯉꯣꯟꯗ ꯁꯦꯝꯍꯟꯒꯦ꯫ ꯍꯣꯏ, ꯍꯣꯏ꯫ ꯂꯩꯊꯣꯛꯎꯔꯣ꯫ ꯂꯩꯕ ꯆꯠꯂꯦ꯫ ꯑꯩ ꯅꯨꯄꯥ ꯍꯜꯂꯛꯑꯦ꯫ ꯑꯁ, ꯌꯥꯝ ꯅꯝꯁꯤꯜꯂꯛꯀꯦ ꯚꯤꯗꯤꯑꯣꯁꯦ꯫ ꯂꯩꯔꯦ ꯑꯗꯣ꯫ ꯕ꯭ꯔꯦꯗ ꯂꯩꯔꯦ, ꯑꯇꯣꯞꯄ ꯈꯔꯁꯨ ꯂꯩꯔꯦ꯫ ꯑꯗꯨꯒ ꯅꯪꯒꯤ ꯀꯨꯜ ꯀꯨꯜ, ꯑꯃꯨꯜ ꯀꯨꯜ꯫ ꯅꯪꯅ ꯕ꯭ꯔꯦꯗ ꯈꯛꯇꯪ ꯂꯩꯅꯤ ꯍꯥꯏꯔꯒ꯫ ꯁꯤ ꯀꯩꯅꯣ ꯌꯦꯡꯒꯦ? ꯌꯦꯡꯉꯣ, ꯇꯥꯅꯤ꯫ ꯁꯤ꯫ ꯑꯣ꯫ Butter milk. ꯁꯤ ꯐꯩꯀꯣ? ꯕꯇꯔ ꯃꯤꯜꯛ ꯑꯅꯤ ꯑꯃꯒ, ꯁꯤ ꯗꯍꯤ꯫ ꯅꯪ ꯁꯦꯔꯤꯡ ꯀꯩꯀꯩ ꯁꯤ? ꯍꯣꯏ, ꯍꯣꯏ꯫ ꯕ꯭ꯔꯦꯗ ꯁꯥꯍꯟꯕ ꯍꯧꯔꯦ꯫ ꯁꯤ ꯁꯥꯍꯜꯂꯒ ꯁꯦꯝꯃꯒꯦ꯫ ꯄꯣꯛꯇꯧ ꯃꯥꯜꯂꯦ꯫ ꯁꯤꯗ ꯂꯩꯔꯦ꯫ ꯑꯩ ꯁꯦꯝꯕꯒꯤ ꯍꯧꯗꯣꯔꯦ꯫ ꯑꯩꯅ ꯁꯦꯝꯒꯦ ꯇꯧꯕꯅꯦ, ꯑꯗꯣ ꯑꯩ ꯅꯨꯄꯤꯅ ꯌꯦꯡ ꯉꯝꯗ꯭ꯔꯦꯅ ꯑꯩꯅ ꯍꯦꯟꯃꯟꯗꯕꯁꯤ ꯎꯕꯗꯀꯣ ꯃꯥ ꯌꯥꯎꯁꯜꯂꯛꯑꯦ꯫ ꯑꯩꯈꯣꯏꯒꯤ ꯁꯦꯟꯋꯤꯆꯀꯤ ꯐꯤꯂꯤꯡꯁꯦ ꯀꯩꯅꯣꯅ, ꯌꯦꯔꯨꯝꯅ ꯑꯗꯨꯝ ꯁꯦꯝꯃꯦꯀꯣ꯫ ꯍꯥꯏꯕꯗꯤ ꯑꯩꯈꯣꯏ ꯌꯦꯔꯨꯝ ꯑꯗꯨꯝ ꯆꯥꯏꯗꯅ꯫ ꯄ꯭ꯔꯣꯇꯤꯟꯁꯨ ꯑꯣꯏꯅꯕꯅ ꯌꯦꯔꯨꯝꯁꯨ ꯑꯗꯨꯝ ꯁꯦꯝꯖꯜꯂꯦ꯫ ꯌꯦꯔꯨꯝ, ꯁꯤꯗ ꯌꯦꯔꯨꯝ ꯀꯌꯥ? ꯌꯦꯔꯨꯝ ꯑꯍꯨꯝ꯫ ꯌꯦꯔꯨꯝ ꯑꯍꯨꯝꯃꯨꯛ ꯌꯥꯎꯈ꯭ꯔꯦ꯫ ꯁꯤꯗ ꯌꯦꯔꯨꯝ ꯑꯅꯤ ꯂꯩꯔꯤ꯫ ꯌꯦꯔꯨꯝ ꯃꯉꯥꯗꯤ ꯑꯗꯨꯝ ꯐꯨꯠꯂꯦꯕ ꯑꯌꯨꯛꯇ꯫ ꯑꯗꯨ ꯆꯥꯔꯅꯤ꯫ ꯑꯗꯨꯕꯨ ꯂꯟꯁꯇꯤ ꯑꯩꯅ ꯁꯨꯡꯁꯣꯏ ꯁꯣꯏꯗꯅ ꯁꯦꯝꯒꯅꯤ꯫ ꯁꯦꯝꯃꯨ, ꯁꯦꯝꯃꯨ꯫ ꯑꯩꯗꯤ ꯅꯨꯡꯉꯥꯏꯔꯅꯤ ꯀꯩꯅꯣ, ꯅꯪ ꯁꯦꯝꯗ꯭ꯔꯗꯤ꯫ ꯂꯟꯁ ꯌꯦꯡꯁꯤ, ꯉꯁꯤ ꯑꯩꯅ ꯀꯃꯥꯏꯅ ꯁꯦꯝꯒꯦ ꯌꯦꯡꯁꯤ꯫ ꯍꯥꯞꯆꯤꯜꯂꯣꯀꯣ꯫ ꯁꯤ ꯍꯥꯞꯆꯤꯜꯂꯒꯦ꯫ ꯑꯗꯨꯒ ꯊꯛꯅꯕ ꯄꯨꯊꯣꯛꯄꯤꯔꯣ꯫ ꯊꯛꯅꯕ? ꯑꯣꯀꯦ꯫ ꯑꯩ ꯀꯩꯅꯣꯗꯣ, ꯇꯔꯀꯥ ꯆꯥꯁꯇꯣ ꯊꯛꯑꯒꯦ, ꯕꯇꯔ ꯃꯤꯜꯛꯇꯣ ꯊꯛꯑꯒꯦ꯫ ꯑꯣꯀꯦ꯫ ꯁꯤ ꯑꯩꯈꯣꯏ ꯍꯥꯞꯄ ꯂꯣꯏꯈꯔꯦ, ꯁꯦꯝꯕ ꯂꯣꯏꯔꯦ꯫ ꯍꯧꯖꯤꯛ ꯊꯛꯅꯕ ꯁꯤ ꯃꯥ ꯊꯛꯑꯅꯤ꯫ ꯁꯤ ꯕꯇꯔ ꯃꯤꯜꯛꯅꯦ꯫ ꯁꯤ ꯃꯥꯒꯤ ꯗ꯭ꯔꯤꯡꯁ ꯑꯣꯏꯗꯣꯔꯦ꯫ ꯑꯩꯗꯤ ꯑꯗꯨꯝ ꯄ꯭ꯔꯣꯇꯤꯟ ꯁꯦꯛꯇꯣ ꯑꯗꯨꯝ ꯊꯛꯑꯅꯤ꯫ ꯆꯥꯊꯣꯛꯑꯁꯤꯔꯥ? ꯆꯥꯊꯣꯛꯑꯁꯤ꯫ ꯆꯥꯊꯣꯛꯑꯁꯤ꯫ ꯑꯗꯨꯒꯤ ꯃꯇꯥꯡꯁꯤꯗ ꯑꯩꯈꯣꯏꯒꯤ ꯕ꯭ꯔꯦꯛꯐꯥꯁ ꯀꯩꯅꯣ ꯇꯧꯔꯒꯦ, ꯐꯪꯉꯒꯦ꯫ ꯀꯩꯅꯣ ꯇꯧꯔꯦ, ꯑꯩꯈꯣꯏ ꯍꯧꯖꯤꯛ ꯂꯟꯁꯀꯤ ꯁꯦꯝꯃꯤꯕꯀꯣ ꯑꯩꯁꯦ꯫ ꯑꯗꯣ ꯉꯁꯥꯏꯒꯤ ꯑꯩꯈꯣꯏ ꯕ꯭ꯔꯦꯛꯐꯥꯁꯇꯣ ꯅꯍꯥꯟꯈꯩ ꯑꯩꯈꯣꯏ ꯕ꯭ꯔꯦꯗ ꯆꯥꯗꯕ꯭ꯔꯥ ꯀꯩꯅꯣ ꯈꯪꯗꯦ, ꯁ꯭ꯂꯥꯏꯁ ꯈꯔ ꯆꯥꯎꯕꯗꯣ ꯈꯔ ꯂꯨꯝꯊꯔꯦ ꯏꯁꯥꯁꯦ, ꯎꯏꯕꯨ ꯎꯏꯔꯦ꯫ ꯑꯗꯨꯒꯤ ꯏꯕꯥꯅꯤ ꯂꯟꯁꯁꯦ ꯈꯤꯇꯪ ꯂꯥꯏꯠ ꯑꯣꯏꯅ ꯇꯧꯁꯦꯅ ꯂꯥꯏꯠ ꯑꯣꯏꯕꯒꯤꯗ ꯑꯗꯨꯝ ꯁꯦꯝꯕ ꯍꯧꯔꯦ꯫ ꯁꯦꯝꯕꯁꯦ ꯑꯩꯅꯗꯤ ꯌꯥꯝ ꯁꯦꯝꯅꯤꯡꯕꯗꯣ ꯍꯩꯇꯕꯅꯤꯅ ꯑꯩ ꯅꯨꯄꯤꯗ ꯍꯪꯉꯦ, ꯃꯥꯅ ꯇꯥꯛꯂꯛꯏꯅꯦ꯫ ꯌꯦꯡꯉꯣ ꯁꯤ ꯑꯩꯈꯣꯏ ꯍꯥꯟꯅ ꯂꯩꯔꯝꯕ ꯍꯥꯟꯅꯒꯤ ꯄꯅꯤꯔ ꯈꯔ ꯂꯩꯕꯗꯣ ꯑꯗꯨ ꯁꯨꯃꯥꯏꯅ ꯈꯔ ꯉꯧꯊꯣꯛꯑꯦ꯫ ꯑꯗꯩ ꯁꯤꯗ ꯍꯣꯔꯦꯟ ꯃꯥ ꯗ꯭ꯔꯦꯁꯤꯡ ꯀꯣ, ꯉꯁꯥꯏ ꯑꯩꯅ ꯀꯔꯠ ꯂꯩꯔꯛꯄꯗꯣ ꯇꯧꯔꯅꯤ꯫ ꯁꯤꯗꯅ ꯑꯩꯈꯣꯏ ꯁꯤꯗꯅ ꯆꯅꯥ ꯐꯨꯠꯂꯦꯀꯣ꯫ ꯁꯦ, ꯁꯤ ꯇꯧꯔ ꯍꯣꯔꯦꯟ ꯁꯦꯝꯃꯛꯀꯗꯣꯏꯅꯤ꯫ ꯑꯩꯅꯕꯨꯗꯤ ꯂꯣꯏ ꯇꯧꯋꯦ, ꯑꯗꯣ ꯍꯪꯗꯤ ꯍꯪꯗꯣꯏꯅꯤ ꯃꯉꯣꯟꯗ, "ꯀꯃꯥꯏꯅ ꯇꯧꯗꯣꯏꯅꯣ?" ꯅ ꯁꯥꯎ ꯄꯣꯛꯄꯗꯤ꯫ ꯃꯨꯜꯂ ꯃꯥꯜꯂꯦ꯫ ꯃꯨꯜꯂꯕ? ꯃꯨꯊꯠꯂꯁꯤꯔꯥ? ꯃꯨꯊꯠ꯫ ꯃꯨꯜꯂꯦ, ꯃꯨꯊꯠꯂꯒꯦ꯫ ꯑꯗꯨ ꯍꯥꯡꯗꯣꯛꯑ ꯊꯝꯃꯣ꯫ ꯌꯥꯏ꯫ ꯑꯗꯨꯒ ꯁꯤꯅ ꯁꯂꯥꯠꯀꯤꯀꯣ꯫ ꯊꯕꯤꯁꯦ ꯀꯨꯞꯅ ꯁꯣꯏꯔꯛꯑꯣ꯫ ꯇꯤꯜꯍꯧꯁꯦ ꯀꯨꯞꯅ ꯁꯣꯏꯔꯣ꯫ ꯑꯗꯣ ꯁꯤꯅ ꯁꯂꯥꯠ ꯗ꯭ꯔꯦꯁꯤꯡ ꯁꯦꯝꯁꯦ꯫ ꯀꯔꯠꯁꯤꯗ ꯀꯩꯅꯣ, ꯊꯨꯝ ꯍꯥꯞꯆꯜꯂ ꯁꯣꯏꯔꯒꯦ, ꯍꯧꯔꯒꯦ꯫ ꯑꯗꯨꯁꯨ ꯁꯤꯗ ꯁꯣꯝꯗ ꯁꯣꯏꯔꯁꯦ꯫ ꯑꯣꯀꯦ꯫ ꯊꯨꯝ ꯍꯥꯞꯆꯜꯂꯣ, ꯁꯂꯥꯠ ꯗ꯭ꯔꯦꯁꯤꯡꯒꯤ꯫ ꯁꯤꯗ ꯍꯥꯞꯆꯜꯂꯣ꯫ ꯇꯥꯛꯄꯤꯔꯤ, ꯑꯩꯕꯨ ꯇꯥꯛꯄꯤꯔꯤ꯫ ꯁꯨꯝ ꯌꯥꯗ꯭ꯔꯥ? ꯈꯔ ꯍꯥꯞꯈꯣ꯫ ꯈꯔꯒ? ꯌꯥꯔꯅꯤ꯫ ꯊꯨꯝ ꯍꯥꯞꯆꯜꯂꯣ꯫ ꯑꯗꯨꯒ ꯃꯣꯔꯣꯛ ꯍꯥꯞꯆꯤꯜꯂꯛꯑꯣ꯫ Chilli flax. ꯄꯨꯔꯥ ꯐ꯭ꯂꯦꯛꯁꯇꯤ ꯅꯠꯇꯦꯀꯣ ꯁꯤꯁꯦ꯫ ꯃꯣꯏ ꯑꯗꯨꯝꯕꯗꯣ ꯅꯠꯇ꯭ꯔꯣ? ꯑꯁꯨꯕꯗ ꯈꯔ ꯄꯧꯅ ꯑꯗꯨ ꯍꯥꯞꯆꯤꯜꯂꯣ꯫ ꯌꯥꯗ꯭ꯔꯣ? ꯕ꯭ꯂꯦꯛ ꯄꯦꯄꯔ ꯈꯛꯇꯪ ꯍꯥꯞꯄꯛꯑꯣ꯫ ꯑꯦ, ꯃꯣꯔꯣꯛ ꯌꯥꯝꯕ ꯃꯥꯜꯂꯤꯅꯦ꯫ ꯌꯥꯔꯦ, ꯌꯥꯔꯦ, ꯀꯩꯁꯨ ꯀꯥꯏꯗꯦ꯫ Black paper. Black paper ꯈꯔ ꯆꯥꯏꯔꯣ꯫ ꯕ꯭ꯂꯦꯛ ꯄꯦꯄꯔꯁꯦ ꯀꯧꯇꯥꯗ ꯑꯗꯨꯝ ꯍꯥꯟꯗ꯭ꯔꯦ, ꯁꯤ ꯑꯗꯨꯝ ꯍꯥꯜꯂꯦ꯫ ꯀꯩꯁꯨ ꯀꯥꯏꯗꯦ, ꯂꯣꯏꯗꯣꯔꯕꯅꯤ꯫ ꯌꯥꯔꯦ? ꯌꯥꯔꯦ, ꯌꯥꯔꯦ꯫ ꯑꯗꯨꯒꯅꯦ, ꯁ꯭ꯄꯨꯟ ꯑꯃꯅ ꯀꯩꯅꯣ ꯇꯧꯔꯣ꯫ ꯑꯣꯠꯈꯥꯏꯔꯣ? ꯑꯣꯠꯈꯥꯏꯔꯣ꯫ ꯑꯗꯨꯒ ꯀꯩꯅꯣꯁꯤꯗꯤ, ꯂꯦꯃꯟꯁꯤꯗꯤ ꯍꯣꯔꯦꯟ ꯃꯊꯛꯇ ꯆꯥꯝꯗꯥꯏ ꯆꯥꯏꯗꯣꯏꯕ? ꯁꯨꯝꯖꯤꯜꯂꯁꯦ꯫ ꯁꯦꯂꯠꯀꯤ ꯃꯊꯛꯇ꯫ ꯅꯣꯏ ꯅꯍꯥꯟ ꯑꯩꯅꯒ ꯏꯟꯖꯥꯡ ꯊꯣꯡꯕ, ꯏꯟꯖꯥꯡ ꯑꯣꯠꯄꯗꯣ ꯍꯩꯇꯦꯒ ꯍꯥꯏꯗꯨꯗꯤ꯫ ꯑꯗꯨꯗꯤ ꯐꯖꯅ ꯑꯣꯠꯇꯕꯩꯅꯤ ꯅꯪ꯫ ꯌꯥꯅꯤꯅ? ꯌꯥꯅꯤ꯫ ꯌꯥꯔꯗꯤ ꯍꯣꯔꯦꯟ ꯈꯔꯗꯤ ꯁ꯭ꯃꯨꯠ ꯑꯣꯏꯍꯟꯒꯗꯕꯅꯦ꯫ ꯑꯣꯠꯄ ꯅꯨꯡꯉꯥꯏꯇ꯭ꯔꯕ? ꯁ꯭ꯃꯨꯠ ꯑꯣꯏꯍꯜꯂꯣꯕ? ꯁ꯭ꯃꯨꯠ꯫ ꯇꯛꯈꯥꯏꯁꯤꯔ ꯒ꯭ꯔꯥꯏꯟꯗꯔꯗ? ꯌꯥꯒꯅꯤ, ꯌꯥꯒꯅꯤ꯫ ꯍꯣꯏ, ꯁꯨꯃꯥꯏꯅ ꯁꯨꯃꯥꯏꯅ ꯇꯧꯔꯒꯦ꯫ ꯁꯤ ꯈꯣꯠꯁꯤ ꯑꯗꯨꯒ ꯌꯥꯔꯣꯏ, ꯂꯥꯛꯑꯣ꯫ ꯁꯦꯁ꯫ ꯁꯤ ꯈꯣꯠꯁꯤ꯫ ꯌꯥꯏ, ꯌꯥꯏ꯫ ꯑꯁ, ꯋꯥꯎ꯫ ꯁꯤꯗꯤ ꯄ꯭ꯔꯣꯁꯦ꯫ ꯑꯣ, ꯍꯩꯗꯣꯛꯈ꯭ꯔꯦ꯫ ꯄ꯭ꯔꯣꯅꯤ꯫ ꯍꯧꯖꯤꯛ ꯁꯣꯏꯔꯒꯦ꯫ ꯀꯨꯞꯅ꯫ ꯌꯥꯗ꯭ꯔꯦꯗ, ꯁ꯭ꯋꯥꯏ ꯃꯇꯥꯡꯁꯤꯗꯤ꯫ ꯑꯩ ꯁꯣꯏꯖꯜꯂꯒꯦ꯫ ꯑꯗꯨꯝ ꯑꯍꯩꯕꯤꯗ ꯁꯣꯏꯖꯜꯂꯛꯑꯣ, ꯅꯪꯒꯤ ꯑꯍꯩꯕ ꯃꯑꯣꯡꯗ꯫ ꯑꯍꯩꯕꯤꯗ ꯁꯣꯏꯔꯛꯑꯒꯦ ꯑꯗꯨꯗꯤ꯫ ꯌꯦꯡꯉꯣ ꯁꯤꯗ꯫ ꯅꯨꯡꯉꯥꯏꯔꯦ, ꯑꯩꯅ ꯀꯦꯃꯦꯔꯥꯃꯦꯟ ꯑꯣꯏꯕꯁꯦ꯫ ꯅꯣꯡ ꯐꯥꯗꯣꯛꯁꯨ ꯅꯨꯡꯉꯥꯏꯌꯣ ꯀꯩꯗꯧꯔꯒꯦ? ꯇꯤꯜꯍꯧ ꯑꯃꯨꯛ ꯁꯣꯏꯔꯣ꯫ ꯀꯨꯞꯄꯤꯗ꯫ ꯀꯨꯞꯄꯤꯗ꯫ ꯈꯨꯠꯅ ꯆꯥꯎꯕꯩ ꯈꯪꯗꯦ, ꯈꯨꯠ ꯆꯥꯎꯕꯩ ꯃꯥꯟꯗꯦ ꯑꯩꯁꯦ꯫ ꯇꯤꯜꯍꯧꯁꯦ ꯄꯥꯏ ꯉꯝꯗꯦ ꯍꯥꯏꯕ, ꯄꯤꯛꯁꯜꯂꯛꯑꯗꯤ꯫ ꯑꯩꯒꯤ ꯁꯥꯏꯖꯅꯦ ꯑꯗꯨꯗꯤ, ꯑꯩꯒꯤ ꯈꯨꯠ ꯑꯄꯤꯛꯄꯒꯤ꯫ ꯅꯪ ꯈꯨꯠ꯫ ꯑꯩꯒꯤ ꯈꯨꯠ ꯄꯤꯛꯇ꯭ꯔꯨ꯫ ꯁꯤꯒꯤ ꯁꯥꯏꯖ꯫ ꯅꯪꯗꯤ ꯈꯨꯠ ꯄꯤꯛꯄꯅꯤꯅꯅꯦ꯫ ꯑꯗꯨꯝ ꯄꯥꯏ ꯉꯝꯒꯤꯅꯤ ꯄꯤꯛꯄꯗꯨꯁꯨ꯫ ꯅꯨꯡꯉꯥꯏꯕ꯫ ꯁꯦꯡ ꯁꯥꯎ꯫ ꯏꯁꯩꯁꯦ, ꯀꯩꯅꯣꯒꯤ ꯏꯁꯩꯁꯦ ꯐꯥꯗꯦꯅꯦ, ꯃꯆꯦꯠ ꯃꯆꯦꯠꯇꯪ꯫ ꯑꯣꯀꯦ꯫ ꯁꯤ ꯂꯣꯏꯔꯦ? ꯁꯤ ꯂꯣꯏꯔꯦ꯫ ꯑꯗꯨꯗꯤ ꯁꯤ ꯑꯗꯨꯒ ꯍꯥꯞꯆꯤꯜꯂꯣ꯫ ꯆꯅꯥ ꯍꯥꯞꯆꯤꯜꯂꯣ꯫ ꯆꯅꯥ ꯍꯧꯖꯤꯛ ꯑꯐꯨꯠꯄꯗꯣ ꯁꯤꯗ ꯀꯩꯗꯧꯔꯦ? ꯍꯩꯖꯤꯜꯂꯒꯦꯀꯣ? ꯍꯩꯖꯤꯜꯂꯣ꯫ ꯁꯤ ꯃꯃꯥꯡꯗ ꯀꯌꯥꯝ ꯐꯖꯩ ꯈꯨꯍꯩꯒꯁꯦ꯫ ꯅꯪꯒꯤ ꯃꯤꯠꯁꯤ ꯈꯠꯂꯛꯀꯅꯨ꯫ ꯑꯣꯀꯦ, ꯑꯗꯩꯗꯤ ꯃꯊꯪꯗ, ꯅꯣ, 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 ꯕꯦꯕ꯫ ꯁꯤꯔꯥ? ꯄꯅꯤꯔ꯫ ꯅꯣ ꯕꯦꯕ ꯑꯃꯨꯛ ꯍꯥꯏꯖꯤꯜꯂꯦ꯫ ꯑꯃꯨꯛ ꯉꯥꯎꯁꯜꯂꯛꯇꯣꯏꯔꯥ ꯇꯥꯟꯖꯥꯁꯤꯗ ꯑꯃꯨꯛ? ꯅꯣ ꯕꯦꯕ꯫ ꯃꯤ ꯉꯥꯛꯇꯅꯦꯀꯣ ꯅ꯫ ꯉꯥꯡꯉꯣꯏ꯫ ꯅꯦꯛꯁꯇ? ꯃꯊꯪꯗ ꯀꯩꯅꯣ, ꯂꯦꯃꯟ ꯈꯔ ꯁꯨꯝꯖꯜꯂꯣ꯫ ꯇꯪꯈꯥꯏ ꯑꯃ? ꯌꯦꯁ꯫ ꯅꯪꯒꯤ ꯃꯤꯠꯁꯤ ꯈꯠꯂꯛꯀꯅꯨ꯫ ꯅꯨꯡꯁꯤꯒꯤ ꯂꯥꯡꯗ ꯇꯥꯈ꯭ꯔꯕꯗꯤ꯫ ꯌꯥꯔꯁꯦ? ꯌꯥꯔꯦ꯫ ꯃꯔꯨꯗꯣ ꯂꯧꯊꯣꯛꯑꯣ꯫ ꯂꯩꯔꯥꯡ ꯂꯩꯃꯟ ꯆꯜꯂꯦꯗꯣ꯫ ꯅꯨꯡꯁꯤꯒꯤ ꯂꯥꯡꯗ ꯇꯥꯈ꯭ꯔꯕꯗꯤ ꯂꯩꯔꯥꯡ ꯂꯩꯃꯟ ꯆꯜꯂꯦꯗꯣ꯫ ꯀꯤꯖꯩ ꯑꯩꯗꯤ ꯈꯣꯏꯃꯨꯁꯤꯡ ꯅꯝꯊꯥꯏ꯫ ꯁꯨꯝꯖꯤꯜꯂꯒꯦ? ꯁꯨꯝꯖꯤꯜꯂꯣ꯫ ꯑꯩ ꯐꯖꯕ ꯈꯔ ꯁꯨꯝꯃꯨ, ꯌꯥꯝ ꯃꯩꯗꯣ ꯅꯪꯒꯤ ꯀꯥꯕꯨ ꯀꯥꯕꯨ ꯁꯨꯝꯕꯗꯣ ꯌꯥꯔꯣꯏ꯫ ꯀꯅꯥꯗ ꯃꯇꯝꯒꯤ ꯄꯥꯈꯪ ꯑꯉꯥꯎꯕꯅꯤ꯫ ꯗ꯭ꯔꯦꯁꯤꯡ ꯍꯥꯞꯆꯤꯜꯂꯣ꯫ ꯗ꯭ꯔꯦꯁꯤꯡ ꯁꯤꯁꯦ ꯑꯩꯈꯣꯏ ꯈꯔꯗꯤ ꯇꯩꯔꯤ, ꯑꯗꯨꯁꯨ ꯍꯥꯞꯆꯤꯜꯂꯒꯦ꯫ ꯌꯥꯔꯕ? ꯂꯣꯟꯅ ꯂꯣꯟꯅ ꯌꯦꯡꯂꯛꯀꯅꯨ꯫ ꯌꯥꯝ ꯅꯣꯛꯅꯤꯡꯕ ꯏꯁꯩ ꯑꯃ ꯂꯩꯔꯦ꯫ ꯀꯩꯅꯣ? ꯉꯔꯥꯡ ꯅꯍꯥꯟ ꯐꯦꯁꯕꯨꯛꯇꯅꯦ, ꯉꯔꯥꯡ ꯑꯣꯏꯔ ꯃꯥꯜꯂꯦ, ꯒꯥꯔꯤ ꯍꯨꯔꯥꯟꯕꯩ ꯐꯥꯕ ꯅꯨꯄꯥ ꯑꯃ꯫ ꯑꯗꯣ ꯃꯥꯗꯣ ꯏꯁꯩ ꯁꯛꯑꯣ ꯍꯥꯏꯔꯛꯏꯌꯦ꯫ ꯐꯥꯔ ꯃꯇꯨꯡꯗꯀꯣ꯫ ꯏꯁꯩ ꯁꯛꯑꯒ, ꯏꯁꯩ ꯁꯛꯂꯛꯀꯦꯗ ꯃꯥꯏ ꯏꯁꯩꯗꯣ ꯌꯥꯝ ꯆꯥꯟꯅꯈꯤꯕ ꯍꯥꯏꯅꯦ꯫ ꯁꯛꯑꯣ꯫ ꯂꯥꯛꯆꯒꯦ ꯅꯅꯥꯛꯇ ꯇꯣꯏꯅ ꯅꯪꯕꯨ ꯌꯦꯡꯖꯒꯦ, ꯂꯣꯟꯅ ꯂꯣꯟꯅ ꯂꯣꯟꯅ, ꯂꯣꯟꯅ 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 ꯍꯥꯏꯕ꯫ ꯉꯥꯎꯁꯨ ꯉꯥꯎꯖꯕꯤ ꯅꯠꯇꯅ ꯅꯠꯇꯦ ꯅꯪꯒꯤ ꯂꯥ ꯂꯥ ꯂꯥ꯫ ꯃꯌꯦꯛꯁꯦ ꯀꯥꯎꯈ꯭ꯔꯦ ꯍꯥꯏꯕ꯫ ꯑꯩ ꯏꯁꯩ ꯐꯨꯜ ꯁꯨꯡꯐꯥ ꯐꯥꯗꯦꯕ, ꯁꯨꯔꯗꯪ ꯅꯤꯡꯁꯤꯡꯍꯧꯏ꯫ ꯌꯥꯔꯦ, ꯌꯥꯔꯦ꯫ ꯌꯥꯔꯕ? ꯑꯩꯈꯣꯏꯒꯤ ꯁꯤꯗ ꯂꯣꯏꯔꯦ꯫ ꯁꯤꯗꯤ ꯃꯥꯜꯂꯦ, ꯊꯣꯏꯕꯤ꯫ ꯆꯅꯥ ꯄꯅꯤꯔ ꯁꯂꯦꯠ ꯀꯣ꯫ ꯁꯤꯗꯤ ꯐꯣꯔꯦꯟꯒꯤ ꯃꯥꯜꯂꯦꯍꯦ꯫ ꯂꯟꯆ ꯔꯦꯗꯤ ꯑꯣꯏꯔꯦꯀꯣ, ꯁꯤ ꯆꯥꯁꯜꯂꯅꯤ꯫ ꯁꯤ ꯆꯥꯔꯁꯤ꯫ ꯆꯥꯔꯁꯤ, ꯆꯥꯕꯁꯦ ꯀꯩꯅꯣ ꯇꯧꯔꯒ ꯆꯥꯁꯤ꯫ ꯈꯥꯏꯗꯣꯛꯄꯁꯦ ꯇꯣꯉꯥꯟ ꯇꯣꯉꯥꯟ꯫ ꯍꯣꯏ꯫ ꯁꯤ ꯑꯩꯈꯣꯏ ꯆꯥꯔꯒꯦ ꯂꯟꯆ ꯑꯃꯨꯛꯀꯣ꯫ ꯃꯈꯥ ꯇꯥꯕ ꯚꯤꯗꯤꯑꯣ ꯑꯃꯨꯛ ꯂꯟꯆ, ꯂꯟꯆ ꯑꯃꯨꯛ ꯌꯦꯡꯃꯤꯟꯅꯁꯤ꯫ ꯌꯥꯔꯦ꯫ ꯑꯩꯈꯣꯏ ꯂꯟꯆ ꯆꯥꯕ ꯂꯣꯏꯔꯦ꯫ ꯑꯩꯗꯤ ꯄꯣꯊꯥꯕ ꯆꯪꯉꯛꯑꯦ꯫ ꯑꯩ ꯅꯨꯄꯥꯗꯤ ꯅꯨꯡꯉꯥꯏꯇ꯭ꯔꯦ꯫ ꯃꯥ ꯊꯕꯛ ꯈꯔ ꯂꯩ꯫ ꯃꯥ ꯀꯩꯅꯣꯝ ꯁꯦꯝꯒꯅꯤ ꯍꯥꯏ꯫ ꯍꯥꯏ꯫ ꯍꯥꯏ ꯀꯔꯣ꯫ ꯍꯥꯏ꯫ ꯉꯥꯏꯍꯥꯛ ꯅꯝꯕꯤꯒꯦ ꯀꯩꯅꯣ ꯅꯪ ꯊꯕꯛ ꯁꯨꯕꯩꯁꯦ꯫ ꯀꯩ ꯁꯦꯝꯃꯤꯅꯣ? ꯑꯩꯗꯤ ꯀꯩꯅꯣ ꯇꯧꯒꯦ, ꯉꯥꯏꯍꯥꯛ ꯐꯣꯟ ꯌꯦꯡꯊꯣꯛꯑ ꯂꯩꯊꯣꯛꯑꯒꯦ꯫ ꯃꯥ ꯀꯩꯀꯩ ꯈꯔ ꯁꯦꯝꯅꯤꯌꯦ꯫ ꯁꯦꯝꯗꯣꯛꯀꯣ꯫ ꯑꯩ ꯄꯣꯊꯥꯔꯒꯦ꯫ ꯍꯣꯔꯦꯟ ꯑꯃꯨꯛ ꯑꯩꯈꯣꯏ ꯖꯤꯝ ꯆꯠꯄ ꯎꯠꯂꯛꯀꯦꯀꯣ꯫ ꯅꯨꯡꯗꯥꯡ ꯋꯥꯏꯔꯝ ꯑꯣꯏꯁꯤꯜꯂꯛꯑꯦ꯫ ꯑꯩꯈꯣꯏ ꯍꯧꯖꯤꯛ ꯖꯤꯝ ꯆꯠꯄꯒꯤ ꯇꯥꯏꯃꯤꯡꯁꯨ ꯑꯣꯏꯔꯦ꯫ ꯑꯗꯨꯅ ꯑꯩꯈꯣꯏꯅꯤ ꯖꯤꯝ ꯆꯠꯅꯕ ꯀꯣꯐꯤ ꯁꯦꯝꯒꯦ ꯇꯧꯔꯤ꯫ ꯁꯤꯗ ꯑꯩꯅ ꯍꯩꯗꯣꯛꯑ ꯊꯝꯃꯦ ꯀꯣꯐꯤꯗꯣ꯫ ꯁꯤ ꯃꯆꯥ ꯑꯃꯃꯝ ꯂꯨꯄꯥ 2ꯅꯤ ꯄꯤꯌꯦꯕꯀꯣ꯫ ꯑꯗꯣ ꯁꯤ ꯁꯦꯝꯃꯅꯤ, ꯑꯗꯨꯒ ꯊꯛꯆꯜꯂꯒ ꯑꯩꯈꯣꯏ ꯆꯠꯂꯅꯤ꯫ ꯑꯩꯈꯣꯏ ꯖꯤꯝ ꯌꯧꯔꯦ꯫ ꯐꯣꯟ ꯀꯣꯚꯔꯁꯦ ꯑꯩꯅ ꯅꯍꯥꯟ ꯁꯕꯥꯅꯥꯗꯩ ꯆꯦꯟꯕꯗꯨꯅꯦ, ꯐꯖꯗ꯭ꯔꯥ? ꯑꯅꯧꯕꯗꯣ ꯑꯩꯅ ꯉꯁꯤ ꯍꯥꯞꯇꯣꯛꯄ꯫ ꯑꯩꯈꯣꯏ ꯀꯩꯅꯣ ꯇꯧꯔꯒꯦ, ꯁꯥꯏꯀꯜ ꯊꯧꯕ ꯍꯧꯖꯜꯂꯦ, ꯋꯥꯔꯃꯤꯡ ꯑꯞ ꯇꯧꯕ ꯍꯧꯔꯦꯀꯣ꯫ ꯁꯨꯝ ꯃꯊꯪ ꯃꯊꯪ ꯁꯨꯃꯥꯏꯅ ꯁꯥꯟꯅꯔꯦ꯫ ꯑꯩ ꯆꯦꯜꯂꯤꯁꯦ ꯌꯦꯡꯉꯨ, ꯍꯩꯕꯣꯏ ꯍꯩꯇꯕꯣꯏ꯫ ꯁꯤꯁꯤꯅ ꯑꯃꯨꯛ ꯕꯦꯛ ꯁꯥꯟꯅꯕꯒꯤꯅꯦꯀꯣ, ꯇꯥꯃꯣꯅ ꯅꯝꯕꯤꯔꯤꯅꯦ꯫ ꯑꯗꯨꯝ ꯍꯩꯕꯣꯏ ꯍꯩꯇꯕꯣꯏ ꯁꯥꯟꯅꯁꯜꯂꯦ꯫ ꯑꯗꯨꯗꯒꯤꯗꯤ ꯑꯩ ꯅꯨꯄꯥꯒꯤꯁꯨ ꯑꯩꯅ ꯑꯃꯨꯛ ꯅꯝꯕꯤꯕꯅꯦ꯫ ꯃꯥ ꯄꯣꯁ ꯇꯧꯔꯤꯁꯦ ꯌꯦꯡꯉꯣ꯫ ꯃꯁꯥꯗꯤ ꯌꯥꯝ ꯐꯒꯠꯂꯕꯅꯦ, ꯃꯁꯜꯁꯦ ꯈꯔ ꯈꯔꯗꯤ ꯌꯥꯎꯔꯛꯑꯕꯅꯦꯕꯀꯣ, ꯌꯥꯝꯅꯗꯤ ꯌꯥꯎꯗ꯭ꯔꯤ, ꯁꯥꯟꯅꯕ ꯀꯨꯏꯗ꯭ꯔꯤꯕꯀꯣ꯫ ꯐꯔꯗ꯭ꯔꯥ? ꯑꯩꯈꯣꯏꯅꯤ ꯖꯤꯝ ꯂꯣꯏꯔ ꯊꯣꯛꯂꯛꯏ꯫ ꯀꯩꯅꯣ ꯇꯧꯒꯦꯅ ꯏꯟꯖꯥꯡ ꯅꯥꯄꯤ ꯂꯩꯒꯦ ꯊꯣꯛꯂꯛꯏ꯫ ꯂꯝꯕꯤ ꯈꯔ ꯆꯤꯟꯕ꯭ꯔꯥ? ꯏꯟꯖꯥꯡ ꯅꯥꯄꯤ ꯌꯣꯟꯐꯝ ꯌꯧꯔꯦ꯫ ꯁ꯭ꯋꯥꯏꯗ ꯂꯩ, ꯁ꯭ꯋꯥꯏꯗ ꯂꯩ꯫ ꯏꯟꯖꯥꯡ ꯅꯥꯄꯤ ꯈꯟꯊꯔꯦ ꯇꯧꯁꯤ꯫ ꯌꯥꯝ ꯌꯣꯜꯂꯦ ꯃꯣꯏꯁꯦ꯫ ꯏꯟꯖꯥꯡ ꯈꯔ ꯂꯩꯔꯛꯈꯤꯒꯦ꯫ ꯑꯗꯨꯒ ꯌꯨꯝꯗ ꯍꯜꯂꯛꯑꯅꯤ꯫ ꯀꯤꯂꯣ ꯑꯃ ꯂꯩꯔꯁꯤ꯫ ꯆꯞ ꯆꯥꯕ꯭ꯔꯥ? ꯂꯩ ꯂꯣꯏꯔꯕꯣ? ꯏꯟꯖꯥꯡ ꯅꯥꯄꯤ ꯌꯥꯔꯦ꯫ ꯃꯣꯏ ꯀꯩꯅꯣ ꯌꯥꯎꯋꯦ, ꯄꯥꯟ ꯌꯥꯎꯋꯦ, ꯑꯗꯨ ꯄꯥꯟꯁꯨ ꯈꯔ ꯂꯧꯔꯦ꯫ ꯑꯁꯤꯅ ꯕꯤꯠꯔꯨꯠ ꯂꯩꯔꯦ, ꯊꯕꯤ, ꯑꯗꯣ ꯃꯣꯏ ꯊꯦꯂꯥꯗꯒ ꯌꯥꯝ ꯌꯣꯜꯂꯦ꯫ ꯑꯩꯈꯣꯏꯅꯤ ꯍꯜꯂꯛꯏ, ꯏꯟꯖꯥꯡ ꯅꯥꯄꯤ ꯂꯩꯔ ꯂꯥꯛꯑꯦ꯫ ꯑꯗꯣ ꯑꯃꯝꯕ ꯂꯝꯕꯤꯗꯅꯦ ꯍꯜꯂꯛꯏꯁꯦ꯫ ꯑꯗꯣ ꯉꯥꯏꯍꯥꯛ ꯁ꯭ꯋꯥꯏꯗ ꯈꯔ ꯉꯥꯜꯂꯦ, ꯑꯗꯨꯒꯤ ꯃꯤ ꯂꯥꯛꯑꯦ, ꯃꯤꯗꯤ ꯌꯥꯎꯍꯟꯅꯤꯡꯗ꯭ꯔꯦ꯫ ꯑꯗꯨꯒꯤ ꯑꯩꯅ ꯃꯥꯁꯦ ꯐꯂꯥꯡ ꯅꯝꯁꯤꯜꯂꯒ ꯐꯂꯥꯡ ꯅꯝ ꯂꯩ꯫ ꯑꯣꯀꯦ, ꯌꯧꯁꯤꯜꯂꯁꯤ ꯌꯨꯝꯗ꯫ ꯌꯧꯁꯤꯜꯂꯒ ꯀꯩ ꯀꯩꯅꯣ ꯀꯩꯅꯣ ꯇꯧꯔꯁꯤ꯫ ꯉꯥꯏꯍꯥꯛ ꯁꯥꯟꯅꯍꯜꯂꯛꯄꯒꯤ ꯆꯥ ꯊꯛ ꯇꯧꯔꯁꯤ꯫ ꯑꯗꯨꯒ ꯗꯤꯟꯅꯔꯒꯤꯗ ꯑꯃꯨꯛ ꯚꯤꯗꯤꯑꯣꯁꯤ ꯃꯈꯥ ꯆꯠꯊꯔꯛꯑꯁꯤ꯫ ꯌꯨꯝ ꯌꯧꯔꯦ꯫ ꯏꯟꯖꯥꯡ ꯅꯥꯄꯤ ꯂꯩꯔꯛꯄꯗꯣ ꯄꯤꯖꯔꯦ꯫ ꯑꯩꯈꯣꯏꯒꯤ ꯀꯨꯀꯤ ꯌꯥꯎꯔꯦ ꯁꯤꯗ꯫ ꯑꯩ ꯅꯨꯄꯤꯅ ꯑꯩꯒꯤ ꯄ꯭ꯔꯣꯇꯤꯟ ꯁꯦꯛ ꯁꯦꯝꯕꯤꯔꯛꯑꯦ꯫ ꯈꯔ ꯐꯒꯕ꯫ ꯏꯟꯖꯥꯡ, ꯅꯨꯡꯗꯥꯡꯒꯤ ꯏꯟꯖꯥꯡ ꯁꯨꯃꯥꯏꯅ ꯇꯧꯁꯜꯂꯦ, ꯔꯥꯁꯃꯥ ꯊꯣꯡꯖꯜꯂꯦ꯫ ꯂꯣꯏꯁꯜꯂꯦ꯫ ꯌꯥꯝ ꯆꯤꯡ ꯂꯦꯝꯅ ꯐꯝꯕꯤꯔꯤ꯫ ꯏꯟꯇꯔꯚ꯭ꯌꯨꯒ ꯍꯧꯗꯧ ꯃꯥꯟꯗ꯭ꯔꯣ? ꯋꯥꯔꯦ, ꯆꯥꯛ ꯀꯩꯀꯥ ꯊꯣꯡꯕꯗ꯫ ꯑꯩꯈꯣꯏꯒꯤ ꯍꯧꯖꯤꯛ ꯀꯩꯅꯣ ꯂꯣꯏꯔꯦ, ꯗꯤꯟꯅꯔ ꯁꯦꯝꯕ ꯂꯣꯏꯖꯔꯦ꯫ ꯃꯥ ꯊꯥꯡꯗꯣꯛ ꯊꯝꯃꯦ, ꯌꯦꯡꯉꯁꯤ ꯗꯤꯟꯅꯔꯁꯤ ꯀꯩ ꯀꯩꯅꯣꯗꯣ꯫ ꯁꯤꯗ ꯂꯩꯔꯦ, ꯁꯤꯅ ꯃꯥꯏ ꯆꯥꯛ ꯁꯔꯨꯛꯅꯤ, ꯁꯤꯅ ꯑꯩꯒꯤ ꯆꯥꯛ ꯁꯔꯨꯛꯅꯤ꯫ ꯏꯟꯖꯥꯡꯁꯤ ꯈꯔ ꯍꯩꯗꯣꯛꯈ꯭ꯔꯦ, ꯑꯩꯅ ꯀꯩꯅꯣ ꯇꯧꯕꯗꯒꯤ꯫ ꯑꯩꯅ ꯐꯖꯅ ꯍꯥꯞꯄꯒ ꯊꯝꯃꯝꯕꯅꯦ, ꯑꯗꯨꯒ ꯃꯥꯅ ꯁꯨꯃꯥꯏꯅ ꯑꯃꯨꯛ ꯍꯥꯞꯆꯤꯜꯂꯒ ꯍꯩꯗꯣꯛꯑꯦ꯫ ꯍꯩꯗꯣꯛꯑꯦ꯫ ꯁꯤꯗꯅ ꯃꯣꯔꯣꯛ ꯑꯃꯦꯠꯄ ꯂꯩꯔꯦ, ꯑꯃ ꯃꯔꯨꯝ ꯃꯔꯨꯝꯁꯤꯅꯦ ꯐꯦꯚꯣꯔꯥꯏꯠꯅꯤ ꯁꯤꯅ꯫ ꯇꯥꯃꯣꯗꯣ ꯁꯤ ꯆꯥꯅꯤꯡꯉꯤ ꯁꯤꯁꯦ, ꯑꯗꯨꯒꯤ ꯑꯩꯅ ꯃꯣꯔꯣꯛ ꯈꯔ ꯃꯦꯠꯄꯤꯕꯅꯦꯕ, ꯑꯗꯨ ꯁꯤ ꯂꯣꯏꯅꯕꯨ ꯃꯨꯔ ꯂꯩꯔꯝꯃꯦ꯫ ꯀꯩ ꯎꯁꯤꯡꯁꯥ? ꯑꯗꯨꯗꯤ ꯍꯥꯏꯔꯛꯑꯣ, ꯅꯪꯒꯤ ꯄꯨꯈꯝꯗ ꯍꯥꯏꯔꯛꯑꯣ, ꯀꯩ ꯀꯩꯅꯣ ꯌꯥꯎꯔꯤꯁꯦ꯫ ꯆꯥꯛ ꯂꯩꯔꯦ, ꯔꯥꯁꯃꯥ ꯊꯣꯡꯕ ꯂꯩꯔꯦ, ꯁꯤꯁꯤꯅ ꯀꯨꯀꯨꯝꯕꯔ ꯔꯥꯏꯇꯥ꯫ ꯔꯥꯏꯇꯥꯗꯨꯗ ꯑꯩꯅ ꯊꯕꯤꯗꯣ ꯍꯥꯞꯆꯤꯟꯕꯅꯦꯕꯀꯣ꯫ ꯔꯥꯏꯇꯥ ꯍꯥꯏꯗꯤ ꯀꯩꯅꯣꯅ ꯁꯦꯝꯕ, ꯗꯍꯤꯅ ꯁꯦꯝꯕ꯫ ꯗꯍꯤꯅ ꯁꯦꯝꯕ꯫ ꯑꯗꯨꯒ ꯁꯤꯅ ꯌꯦꯟ ꯑꯉꯧꯕ ꯈꯤꯇꯪ ꯂꯩꯔꯦ꯫ ꯑꯗꯨꯒ ꯕꯤꯟꯁ ꯈꯔ ꯑꯩꯅ ꯀꯩꯅꯣꯗ ꯉꯥꯜꯂꯦ꯫ ꯆꯥꯛꯇ ꯉꯥꯜꯂꯦ꯫ ꯁꯤꯅꯤ꯫ ꯆꯞ ꯃꯥꯟꯅꯅ ꯁꯤꯗ ꯂꯩꯔꯦ꯫ ꯁꯤꯒꯤ ꯃꯊꯦꯜꯁꯤ ꯁꯤ ꯂꯩꯔꯦ꯫ ꯑꯗꯨꯅ ꯑꯩꯈꯣꯏ ꯕꯥꯅꯤ ꯍꯧꯖꯤꯛ ꯃꯊꯦꯜꯁꯤ ꯆꯥꯊꯣꯛꯑꯒꯦ꯫ ꯃꯃꯥ, ꯉꯁꯤ ꯑꯩꯈꯣꯏ ꯗꯦꯂꯤ ꯕ꯭ꯂꯣꯛ ꯊꯥꯒꯠꯄ ꯆꯦꯂꯦꯟꯖ 10 ꯗꯦꯖꯀꯤꯗꯃꯛꯇ ꯑꯗꯨꯒꯤ ꯀꯩꯅꯣ ꯁꯨꯕ ꯅꯨꯃꯤꯠꯅꯤ꯫ ꯊꯕꯛ ꯌꯥꯝ ꯀꯜꯂꯤꯅ꯫ ꯊꯦꯡꯉꯦ, ꯇꯨꯝꯅꯤꯡꯗ꯭ꯔꯤꯕꯣ? ꯇꯨꯝꯅꯤꯡꯉꯦ, ꯑꯗꯨꯁꯨ ꯑꯩ ꯅꯨꯄꯤꯅ ꯐꯨꯔꯛꯀꯅꯤ꯫ ꯍꯌꯦꯡ ꯇꯧꯕ ꯑꯗꯨꯝ ꯇꯨꯝꯐꯝ ꯆꯥꯐꯝ ꯈꯪꯉꯣꯏꯕ꯫ ꯑꯗꯨꯒꯤꯔꯣ ꯅꯪ ꯇꯧꯔꯤꯁꯦ?